ꯍꯥꯏ ꯃꯌꯥꯝ, welcome bag. ꯑꯩ ꯉꯁꯤꯒꯤ ꯚꯤꯗꯤꯑꯣꯁꯤꯗꯤ ꯑꯩꯒꯤ ꯃꯃꯥꯡꯒꯤ ꯚꯤꯗꯤꯑꯣ ꯊꯥꯒꯠꯄꯗ ꯃꯌꯥꯝꯅ ꯁꯞꯄꯣꯔꯠ ꯇꯧꯕꯤꯕ, ꯀꯃꯦꯟ ꯄꯤꯕꯤꯔꯛꯄꯁꯤꯡꯗꯣ ꯁꯥꯎꯠ ꯑꯥꯎꯠ ꯇꯧꯗꯣꯏꯅꯦꯕꯀꯣ꯫ ꯑꯗꯣꯗꯤ ꯚꯤꯗꯤꯑꯣꯁꯦ ꯃꯌꯥꯝꯅ ꯐꯨꯜ ꯐꯥꯎ ꯌꯦꯡꯕꯤꯌꯣ꯫ ꯑꯩꯒꯤ ꯚꯤꯗꯤꯑꯣꯗ ꯌꯦꯡꯕꯤꯔꯤꯕ ꯃꯌꯥꯝꯅ ꯂꯥꯏꯛ, ꯁꯤꯌꯔ, ꯁꯞꯄꯣꯔꯠ ꯇꯧꯕꯤꯌꯣ꯫ ꯍꯧꯖꯤꯛ ꯐꯥꯎꯗ ꯀꯩꯅꯣ ꯇꯧꯕꯤꯔꯛꯄꯁꯤꯡꯁꯨ ꯌꯥꯝ thank you. ꯑꯗꯣ ꯉꯁꯤꯒꯤ ꯚꯤꯗꯤꯑꯣꯁꯦ ꯁꯛꯁꯦ ꯀꯩꯅꯣꯝꯃ ꯇꯧꯔꯦ, ꯅꯥꯕꯒꯤ ꯈꯔꯕꯨꯗꯤ ꯐꯔꯕꯅꯦꯕ ꯑꯗꯨꯒꯤ꯫ ꯑꯗꯨꯗꯤ ꯉꯁꯤꯒꯤ ꯚꯤꯗꯤꯑꯣꯁꯦ ꯍꯧꯅꯕ ꯇꯧꯔꯁꯦ ꯃꯌꯥꯝ꯫ ꯑꯍꯥꯟꯕꯒꯤꯁꯦ ꯑꯁꯦꯝ ꯃꯥꯏꯉꯧ, "Very nice sister, full support, thank you." ꯖꯣꯅꯤꯀꯥ ꯄꯨꯈ꯭ꯔꯝꯕꯝ, "ꯆꯦꯁꯦ ꯌꯥꯝ ꯆꯝꯃꯦ, ꯌꯥꯝ ꯅꯨꯡꯁꯤꯌꯦ", thank you. ꯅꯣꯏꯅ ꯃꯌꯥꯝ ꯅꯨꯡꯁꯤꯕꯤꯕꯩꯅꯦ꯫ ꯌꯥꯏꯃ PH, "ꯊꯕꯛ ꯌꯥꯝ ꯀꯜꯂꯦ ꯆꯦ ꯅꯨꯡꯁꯤꯕꯤꯁꯦ꯫" ꯀꯟꯕ ꯅꯠꯇꯦꯕꯀꯣ, ꯀꯩꯅꯣ ꯇꯧꯁꯟꯅꯕ꯫ ꯁꯤꯗ ꯑꯃ ꯂꯩꯁꯨ ꯎꯕ꯭ꯔꯥ? ꯍꯤꯖꯝ ꯍꯦꯝꯖꯤꯠ, "ꯅꯦꯅꯦ ꯊꯕꯛ ꯌꯥꯝ ꯐꯩꯀꯣ꯫" ꯐꯁꯟꯅꯕꯅꯦ, ꯐꯁꯟꯅꯕ꯫ ꯔꯣꯁꯟ ꯍꯥꯎꯕꯝ, "ꯈꯨꯠꯀ ꯑꯃꯨꯛ ꯁꯣꯛꯑꯗꯤ ꯑꯩꯗꯤ ꯃꯥꯡꯖꯔꯦ ꯀ꯭ꯔꯁ, ꯅꯤꯡꯊꯤꯅ ꯇꯧ, ꯅꯤꯡꯊꯤꯅ, ꯅꯤꯡꯊꯤꯅ ꯇꯧ꯫" ꯇꯧꯕꯗꯤ ꯍꯩꯕꯨꯗꯤ ꯍꯩꯔꯦ, ꯑꯗꯨ ꯑꯣꯏꯁꯨꯅꯦ ꯑꯗꯨꯝ ꯇꯝꯈ꯭ꯔꯕꯅꯤ, ꯁꯣꯛꯄꯗꯤ ꯁꯣꯛꯍꯧꯗ꯭ꯔꯦ꯫ ꯄ꯭ꯔꯤꯌꯣ, "ꯈꯨꯠ ꯁꯣꯛꯀꯅꯤꯀꯣ, ꯌꯦꯡꯉ ꯌꯦꯡꯉ ꯇꯧ, ꯁꯣꯛꯑꯗꯤ ꯑꯩꯗꯤ ꯃꯥꯡꯖ꯫" ꯀꯩꯅꯣ ꯅꯣꯏ ꯍꯥꯏꯅꯔꯒ ꯆꯞ ꯃꯥꯟꯅꯅ ꯀꯃꯦꯟ ꯄꯤꯔꯛꯄ ꯃꯥꯜꯂꯦ꯫ ꯚꯤꯛꯇꯔ ꯁꯟꯍꯣꯛꯄꯝ, "ꯅꯃꯥꯏꯗꯣ ꯂꯣꯏꯅ ꯌꯥꯠꯄ ꯇꯥꯔꯦꯅꯦ, ꯅꯈꯨꯠꯀꯗꯣ ꯅꯤꯡꯊꯝꯊꯥ ꯆꯪꯉꯛꯄꯁꯤꯗ꯫" ꯑꯩꯗꯣ ꯅꯍꯥꯟꯅꯦ ꯈꯪꯕ꯭ꯔꯥ, ꯀꯩꯅꯣ ꯇꯧꯗꯕꯅꯦ, ꯃꯤ ꯀꯩ ꯍꯥꯏꯈ꯭ꯔꯦ, ꯀꯣꯛꯁꯦꯠꯇꯣ ꯁꯦꯠꯇꯕꯅꯦꯕꯀꯣ, ꯑꯗꯨꯒ ꯃꯥꯏꯗꯣ ꯁꯨꯃꯥꯏꯅ ꯎꯞꯁꯟꯕꯤꯗꯣ ꯎꯞꯁꯟꯗꯕ꯫ ꯗ ꯗꯔꯃꯥꯀꯣꯒꯤ 10% ꯚꯤꯇꯥꯃꯤꯟ ꯁꯤ ꯁꯤꯔꯝꯁꯦ, ꯁꯤꯁꯦ ꯚꯤꯇꯥꯃꯤꯟ ꯁꯤ ꯑꯦꯟ ꯅꯤꯌꯥꯁꯤꯅꯥꯃꯥꯏꯗ ꯌꯥꯎꯋꯦꯕ꯫ ꯑꯗꯨꯅ ꯀꯩ ꯇꯧꯒꯦ ꯍꯥꯏ ꯀꯥꯟꯗ ꯑꯩꯈꯣꯏꯒꯤ ꯗꯜꯅꯦꯁ ꯑꯦꯟ ꯁ꯭ꯄꯣꯠ ꯂꯩꯍꯟꯕꯁꯦ ꯇ꯭ꯔꯤꯠ ꯇꯧꯋꯦꯕ꯫ ꯑꯩꯈꯣꯏꯅ ꯁꯤꯁꯦ ꯃꯥꯏꯗ ꯗ꯭ꯔꯣꯞ 3 ꯇꯨ 4 ꯊꯥꯗꯕꯤꯔꯅꯤ, ꯑꯗꯨꯒ ꯀꯪꯗ꯭ꯔꯤ ꯐꯥꯎꯗ ꯑꯗꯨꯝ ꯃꯁꯥꯁ ꯇꯧꯗꯣꯏꯅꯦꯕꯀꯣ꯫ ꯅꯨꯡꯇꯤꯒꯤ ꯁꯤꯖꯤꯟꯅꯕ ꯌꯥꯏ ꯁꯤꯒꯤꯁꯦ꯫ ꯁꯤ ꯇꯩ ꯂꯣꯏꯔꯕ ꯃꯇꯨꯡꯗ ꯁꯟꯁꯀ꯭ꯔꯤꯟ ꯑꯃꯨꯛ ꯇꯩꯕꯤꯒꯗꯕꯅꯦ꯫ Every time you buy from them, Dermaco will link your order to a child that they help to educate along with Bhumi. They have pledged to help 10,000 students across the year. All the new products of Dermaco are fragrance free. Also gives a radiant glow and an even tone skin. ꯑꯩꯒꯤ 1% ꯍꯥꯏꯂꯨꯔꯣꯅꯤꯛ ꯇꯤꯟꯇꯦꯗ ꯁꯟꯁꯀ꯭ꯔꯤꯟ ꯖꯦꯜꯒꯤ ꯇꯥꯏꯞꯇ ꯂꯥꯛꯄꯁꯦꯀꯣ, ꯃꯥꯏ ꯁꯨꯃꯥꯏꯅ ꯇꯧꯔꯒ ꯂꯥꯛꯑꯦ꯫ ꯇꯣ꯫ This sunscreen has a high protection with SPF 60 and PA 4+, broad spectrum UVA and UVB protection. It is a physical sunscreen which make it super safe for people with sensitive skin. ꯁꯤꯒꯤ ꯁꯟꯁꯀ꯭ꯔꯤꯟꯁꯤꯅ ꯑꯩꯈꯣꯏꯒꯤ ꯁ꯭ꯀꯤꯟꯁꯦ ꯃꯣꯏꯆꯔꯥꯏꯁ ꯇꯧꯕꯇ ꯅꯠꯇꯅ ꯔꯦꯗꯤꯌꯟ ꯒ꯭ꯂꯣ ꯑꯃꯁꯨ ꯂꯥꯛꯍꯜꯂꯦꯕ꯫ ꯑꯗꯨꯒ ꯁꯤꯒꯤꯁꯤꯅ 1% ꯍꯥꯏꯂꯨꯔꯣꯅꯤꯛ ꯁꯟꯁꯀ꯭ꯔꯤꯟ ꯑꯦꯀ꯭ꯋꯥ ꯖꯦꯜꯅꯦꯕꯀꯣ꯫ ꯁꯤꯒꯤ ꯁꯟꯁꯀ꯭ꯔꯤꯟꯁꯤꯅ ꯑꯩꯈꯣꯏꯅ ꯑꯩꯈꯣꯏꯒꯤ ꯁ꯭ꯀꯤꯟ ꯀꯦꯌꯔ ꯂꯣꯏꯔꯕ ꯃꯇꯨꯡꯗ ꯁꯟꯁꯀ꯭ꯔꯤꯟꯁꯦ ꯇꯩꯕꯤꯒꯗꯕꯅꯦꯕꯀꯣ꯫ ꯑꯩꯒꯤ ꯗꯦꯁꯀ꯭ꯔꯤꯞꯁꯟꯗ ꯆꯦꯛ ꯑꯥꯎꯠ ꯇꯧꯕꯤꯌꯨ, ꯑꯗꯨꯗ ꯂꯤꯡꯛ ꯂꯣꯏꯅꯃꯛ ꯍꯥꯞꯆꯔꯝꯃꯒꯦ꯫ ꯅꯨꯡꯁꯥ ꯊꯣꯛꯑꯝꯗꯥꯏꯗ ꯑꯗꯨꯝ ꯇꯩꯕꯤꯒꯗꯕꯅꯦꯕꯀꯣ꯫ ꯄ꯭ꯔꯗꯛꯁꯤꯡꯁꯦ ꯀꯥꯏ ꯀꯥꯏꯗ ꯐꯪꯅꯤ ꯍꯥꯏꯔꯀꯥꯟꯗ ꯑꯦꯃꯥꯖꯣꯟ, ꯅꯥꯏꯀꯥ, ꯐ꯭ꯂꯤꯞꯀꯥꯔꯠꯇ ꯂꯣꯏꯅ ꯐꯪꯒꯅꯤꯕꯀꯣ꯫ ꯑꯗꯨꯇ ꯅꯠꯇꯅ 20% ꯑꯣꯐ ꯐꯪꯅꯕꯒꯤꯗꯃꯛꯇ ꯑꯩꯒꯤ ꯀꯨꯄꯣꯟ ꯀꯣꯗꯁꯦ ꯁꯤꯖꯤꯟꯅꯕꯤꯌꯨ꯫ ꯑꯣꯖꯤꯠ ꯅꯤꯉꯣꯝꯕꯝ, ꯀꯩꯅꯣ ꯅꯦꯅꯦ ꯃꯆꯥ ꯅꯪꯕꯨ ꯁꯦꯔꯦ ꯆꯠꯂꯕꯣ ꯄꯪꯅꯣꯛꯇ ꯅꯣꯛꯏꯗꯨꯕꯨ? ꯅꯪ ꯉꯥꯎꯔꯗꯤ ꯑꯩꯗꯤ ꯈꯪꯗꯦ꯫ ꯑꯩ ꯁꯦꯔꯦ ꯆꯠꯄꯅꯦ, ꯑꯗꯨꯏꯅꯦ ꯄꯪꯅꯣꯛ ꯅꯣꯛꯏꯗꯣ꯫ ꯑꯗꯨꯝ ꯅꯣꯛꯑꯒ ꯂꯩꯕꯅꯦ, ꯈꯪꯕ꯭ꯔꯥ? ꯗ꯭ꯔꯤꯝ ꯁ꯭ꯀꯤꯜ ꯒꯦꯃꯤꯡ, ꯃꯦꯁꯤꯟꯅ ꯑꯣꯏꯅ ꯈꯥꯎ ꯌꯥꯗ꯭ꯔꯣ ꯋꯥꯗꯅꯕ? ꯑꯇꯩ ꯃꯃꯥꯡꯗ ꯂꯩꯕꯁꯤꯡꯗꯨꯕꯨꯗꯤ ꯈꯥꯎꯋꯦꯕꯀꯣ, ꯑꯗꯣ ꯑꯗꯨꯒꯤꯗꯨꯗꯤ ꯀꯩꯅꯣ ꯇꯧꯁꯟꯗ꯭ꯔꯕ, ꯑꯗꯨꯝ ꯇꯧꯁꯟꯈ꯭ꯔꯕꯅꯦꯕ꯫ ꯕꯤꯀꯤ ꯆꯟꯁ ꯍꯥꯏꯕ ꯃꯥꯜꯂꯦꯀꯣ꯫ ꯂꯧ ꯌꯩꯕꯗꯨꯗꯤ ꯑꯩꯁꯨ ꯂꯥꯛꯀꯦ꯫ ꯂꯥꯛꯑꯣ꯫ ꯗꯣꯔꯦꯟ ꯃꯨꯇꯨꯝ, ꯅꯈꯨꯠꯇꯒ ꯊꯥꯡꯒꯣꯜꯗꯨꯅ ꯂꯦꯟꯈ꯭ꯔꯗꯤ ꯂꯣꯏꯔꯦ ꯅꯪ꯫ ꯂꯦꯟꯕꯨꯗꯤ ꯂꯦꯟꯍꯧꯗ꯭ꯔꯦ, ꯑꯗꯣ ꯁꯤꯗ ꯈꯤꯇꯪꯕꯨꯗꯤ ꯀꯩꯅꯣ ꯇꯧꯍꯧꯕꯅꯦ, ꯗꯥꯛ ꯌꯥꯝ ꯊꯤꯟꯕꯒꯤꯀꯣ꯫ ꯄ꯭ꯔꯤꯇꯝ ꯑꯉꯥꯡꯆꯥ, ꯄꯪꯅꯣꯛꯇ ꯅꯣꯛꯏꯅꯦ, ꯌꯥꯝ ꯍꯩꯔꯦ ꯂꯧ ꯈꯥꯎ꯫ ꯑꯗꯨꯝ ꯅꯣꯛꯑꯒ ꯂꯩꯕꯅꯦ ꯍꯥꯏꯕ꯫ ꯑꯩꯗꯤ ꯈꯪꯗꯦ, ꯑꯩꯁꯨ ꯀꯣꯛ ꯆꯥꯛꯄꯅꯦ ꯍꯥꯏꯕ꯫ ꯌꯨꯀꯤ ꯅꯤꯡꯊꯧꯖꯝ, ꯆꯦ ꯅꯩꯔꯗ ꯃꯩꯇꯩ ꯅꯨꯄꯤꯗ ꯅꯨꯄꯤꯅ ꯈꯨꯅꯣꯛꯇꯨꯅꯦ ꯌꯥꯝ ꯆꯥꯛꯆꯩ꯫ Thank you. ꯐꯧ ꯈꯥꯎꯕꯒ ꯍꯩꯀꯣ ꯅꯨꯄꯤ ꯃꯆꯥꯁꯦ, ꯁꯩꯇꯝ ꯂꯥꯡꯄꯣꯛ꯫ ꯈꯔ ꯈꯤꯇꯪ ꯈꯤꯇꯪ ꯍꯩꯕꯅꯤ, ꯌꯥꯝ ꯍꯩꯕ ꯅꯠꯇꯦꯕꯀꯣ꯫ ꯁꯒꯣꯜꯁꯦꯝ ꯔꯕꯤꯆꯟꯗ꯭ꯔ, ꯆꯦ ꯂꯧ ꯈꯥꯎꯕ ꯌꯥꯝ ꯍꯩ, ꯅꯦꯛꯄ ꯂꯥꯛꯀꯦ꯫ ꯂꯥꯛꯑꯣ, ꯅꯦꯛꯄ ꯂꯥꯛꯑꯣ, ꯑꯗꯨ ꯄꯩꯁꯥ ꯌꯥꯝ ꯆꯥꯎꯋꯤꯀꯣ, ꯊꯕꯛꯀꯤꯅꯤꯅ꯫ ꯁꯅꯥꯇꯣꯝꯕ ꯍꯣꯔꯁ ꯔꯥꯏꯗꯔ, ꯃꯥꯅꯦ ꯇꯧꯒꯗꯕꯅꯤ ꯁꯤꯁꯇꯔ꯫ ꯍꯣꯏ, ꯇꯧꯒꯗꯕꯅꯤ꯫ ꯁꯨꯝ ꯑꯗꯨꯝ ꯂꯩꯇ꯭ꯔꯥꯅꯦ? ꯌꯥꯏꯐꯕ ꯊꯤꯡꯉꯨꯖꯝ, ꯆꯤꯔꯥꯏꯗ ꯌꯦꯔꯨꯝ ꯍꯧꯔꯅꯤ ꯍꯥꯏꯁꯤꯅꯦ꯫ ꯆꯤꯔꯥꯏ ꯑꯣꯏꯔꯝꯗ꯭ꯔꯦ, ꯑꯩ ꯁꯣꯏꯔꯤꯅꯦ, ꯂꯋꯥꯏ ꯑꯣꯏ ꯂꯩꯔꯝꯃꯤ ꯁ꯭ꯋꯥꯏꯗꯣ, ꯁꯣꯏꯈ꯭ꯔꯦ꯫ ꯋꯥꯏ ꯀꯥꯟꯅꯔꯛꯇꯧ ꯃꯥꯜꯂꯦ, ꯑꯩ ꯑꯇꯣꯞꯄ ꯌꯦꯡꯉꯔꯣꯏ, ꯅꯪ ꯍꯦꯛꯇ ꯑꯩꯒꯤ ꯃꯥꯂꯦꯝꯉꯥꯟꯕ ꯈꯨꯟꯗꯣꯡꯕꯝ꯫ ꯔꯥꯝꯌꯣ ꯁꯤꯝꯐ꯭ꯔꯨꯏ ꯍꯥꯏꯕ ꯃꯥꯜꯂꯦ꯫ ꯑꯩꯁꯨ ꯌꯥꯎꯅꯤꯡꯈ꯭ꯔꯦꯗ꯫ ꯌꯥꯎꯕ ꯂꯥꯛꯑꯣ, ꯂꯧ ꯌꯩꯕꯗ ꯑꯃꯨꯛ ꯂꯥꯛꯑꯣ, ꯅꯣꯏ ꯃꯌꯥꯝ ꯂꯥꯛꯑꯣ꯫ ꯑꯗꯨ ꯑꯣꯏꯗꯤ ꯃꯤ ꯅꯦꯛꯅꯗ꯭ꯔꯦꯗꯅ꯫ ꯄꯩꯁꯥꯁꯨ ꯁꯦꯞ ꯇꯧꯕ꯫ ꯈꯔ ꯇꯧꯔꯦ꯫ ꯑꯗꯨꯗꯤ ꯆꯤꯔꯥꯏꯗ ꯌꯦꯔꯨꯝ ꯍꯧꯔꯗꯤ꯫ ꯄ꯭ꯔꯤꯇꯝ ꯃꯉꯥꯡꯆꯥ, ꯀꯩꯅꯣ ꯇꯧꯕꯅꯦꯕꯀꯣ꯫ ꯑꯩꯅ ꯁꯣꯏꯕꯅꯤ꯫ ꯆꯤꯔꯥꯏꯅ ꯁꯤ ꯂꯋꯥꯏꯅ ꯁꯤ ꯆꯤꯔꯥꯏꯒ ꯂꯋꯥꯏꯒ꯫ PH ꯁꯥꯐꯤꯌꯥ, ꯆꯦꯁꯦ ꯀꯩ ꯂꯝꯗꯩꯅꯣ? ꯌꯥꯝ ꯅꯨꯡꯁꯤꯌꯦ ꯆꯦꯒꯤ ꯚꯤꯗꯤꯑꯣ ꯂꯣꯏ ꯌꯦꯡꯉꯤ, ꯌꯥꯝ ꯅꯨꯡꯉꯥꯏ, ꯐꯖ ꯐꯖꯕ ꯚꯤꯗꯤꯑꯣ ꯊꯥꯒꯠꯂꯛꯑꯣ, ꯐꯨꯜ ꯁꯞꯄꯣꯔꯠ꯫ Thank you. ꯑꯩꯗꯣ ꯈꯪꯗꯦ ꯀꯃꯥꯏ ꯀꯃꯥꯏ ꯅꯝꯁꯤꯒꯦ ꯈꯟꯕꯅꯦꯕꯀꯣ꯫ ꯁꯤ ꯅꯝꯕ, ꯁꯤ ꯅꯝꯕꯅ ꯈꯟꯕꯅꯦ, ꯑꯗꯣ ꯅꯣꯏ ꯃꯌꯥꯝ ꯁꯞꯄꯣꯔꯠ ꯇꯧꯕꯤꯕꯒꯤ thank you. ꯕꯣꯏꯅꯥꯎ ꯁꯒꯣꯜꯁꯦꯝ, ꯇꯝꯕ ꯂꯥꯛꯄ ꯌꯥꯔꯅꯤ ꯏꯆꯦꯗ꯫ ꯍꯣꯏ, ꯑꯩꯁꯨ ꯇꯝꯗꯦꯀꯣ, ꯑꯗꯨꯝ ꯌꯦꯡꯉꯒ, ꯃꯣꯏꯅ ꯇꯧꯕꯗꯣ ꯌꯦꯡꯉꯒ ꯑꯗꯨꯝ ꯇꯧꯕ ꯋꯥꯅꯤ, ꯌꯥꯝ ꯍꯩꯕꯗꯤ ꯅꯠꯇꯦꯕ꯫ ꯌꯥꯝ ꯆꯝꯃꯝꯗꯧ ꯃꯥꯜꯂꯦ ꯁꯤꯁꯇꯔꯁꯦ, ꯏꯃꯥꯗꯤ ꯃꯃꯧꯗꯨꯝ ꯑꯣꯏꯔꯅꯤ꯫ ꯑꯗꯨ ꯃꯧꯗꯤ ꯑꯣꯏꯔ ꯃꯐꯝ ꯃꯤ ꯑꯃ꯫ Thank you, Suresh ꯑꯉꯣꯝ꯫ ꯐꯧ ꯃꯃꯤꯡ ꯀꯔꯤ ꯀꯧꯒꯦ? ꯃꯆꯜ, ꯔꯇꯟ ꯈꯔꯤꯕꯝ꯫ ꯙꯔꯝꯅꯦ, ꯄ꯭ꯔꯤꯌꯥꯅꯦ, ꯑꯗꯨꯃꯥꯏꯅ ꯑꯣꯏꯕꯅꯦꯀꯣ꯫ ꯒꯨꯍꯥꯇꯤꯗ ꯊꯥꯕꯤꯔꯛꯄ ꯌꯥꯒꯗ꯭ꯔꯥ? ꯑꯦ, ꯈꯪꯗꯦ ꯁꯤꯗꯤ꯫ ꯃꯥꯅ ꯍꯥꯏꯔꯛꯄꯁꯦ, ꯂꯩꯔꯦꯟꯖꯝ ꯕꯨꯕꯨꯜ ꯁꯤꯡ, ꯍꯅꯨꯕꯤ ꯃꯆꯥ ꯌꯥꯝ ꯃꯥꯜꯂꯦ꯫ ꯀꯩꯅꯣ? ꯍꯅꯨꯕꯤ ꯃꯆꯥ ꯌꯥꯝ ꯃꯥꯜꯂꯦ꯫ ꯇꯜꯂꯤ, ꯏꯀꯥꯏꯖꯩ꯫ ꯑꯁ, oh my God꯫ ꯊꯕꯛ ꯁꯨꯕꯒꯤ ꯋꯥꯈꯜ ꯂꯩꯔꯤꯕꯤ ꯏꯆꯜꯕꯨ ꯌꯥꯝ ꯊꯥꯒꯠꯆꯩ꯫ ꯑꯔꯥꯝꯕꯝ ꯅꯥꯎꯕꯤ꯫ ꯅꯠꯇꯦ, ꯂꯩꯕ ꯅꯠꯇꯦ, ꯌꯣꯛꯁꯟꯅꯕꯅꯦ ꯍꯥꯏꯕ꯫ ꯂꯤꯟꯊꯣꯏ ꯉꯥꯟꯕꯤ ꯍꯥꯎꯕꯝ, ꯇꯧꯒꯗꯕꯅꯤ ꯏꯇꯥ, ꯑꯩꯁꯨ ꯂꯧ ꯌꯩꯕ ꯌꯥꯎꯔꯤ, ꯉꯥꯏꯍꯥꯛ ꯄꯣꯊꯥꯕ ꯑꯣꯏꯅ ꯏꯇꯥꯒꯤ ꯚꯤꯗꯤꯑꯣ ꯌꯦꯡꯕꯅꯤ꯫ Thank you. ꯑꯩꯒꯤ ꯀ꯭ꯔꯁ ꯑꯣꯏꯔꯒ ꯅꯪꯅ ꯂꯧ ꯈꯥꯎꯕ ꯐꯥꯎ ꯐꯖꯅ ꯍꯩꯇꯦ, ꯇꯜꯂꯤꯕꯣ꯫ ꯍꯩꯇꯕ ꯇꯝꯃ ꯇꯝꯃ ꯍꯩꯖꯔꯛꯑꯖꯅꯤ꯫ ꯑꯩ ꯃꯊꯪꯗꯗꯤ ꯐꯖꯅ ꯈꯥꯎꯔꯛꯑꯒꯦ, ꯍꯥꯏꯔꯛꯑꯅꯤ꯫ ꯆꯥꯛ ꯍꯥꯎꯔꯅꯤ, ꯏꯆꯟꯅ ꯍꯨꯃꯥꯡ ꯇꯥꯈꯩ ꯊꯕꯛ ꯁꯨꯔꯤꯁꯦ ꯑꯃꯣꯝ ꯃꯆꯥ ꯁꯥꯄ꯫ ꯀꯥꯏꯗ ꯍꯨꯃꯥꯡ ꯇꯥ? ꯉꯥꯏꯍꯥꯛꯇꯪ ꯇꯥꯠ ꯄꯥꯠ ꯇꯧꯁꯤꯟꯅꯕꯅꯤ꯫ ꯅꯣꯏ ꯏꯕꯨꯡꯒꯤ ꯅꯝꯕꯔꯗꯤ ꯀꯗꯥꯏ? ꯑꯦ, ꯑꯩꯗꯣ ꯅꯝꯕꯔ ꯍꯥꯞꯍꯧꯗ꯭ꯔꯦꯕ꯫ ꯃꯃꯥꯡꯒꯤ ꯚꯤꯗꯤꯑꯣꯗ ꯅꯝꯕꯔꯗꯣ ꯍꯥꯞꯍꯧꯗ꯭ꯔꯕꯅꯦ꯫ ꯁꯣ ꯑꯩꯗꯣ ꯗꯦꯁꯀ꯭ꯔꯤꯞꯁꯟꯗꯒ ꯀꯩꯝ ꯍꯥꯞꯄꯝꯗ꯭ꯔꯦ꯫ ꯆꯤꯔꯥꯏ ꯅꯠꯇꯦ, ꯂꯋꯥꯏꯅꯨ꯫ ꯍꯣꯏ, ꯁꯣꯏꯔꯤꯅꯦ ꯑꯩꯒꯤꯁꯦ ꯌꯨꯝꯈꯥꯏꯕꯝ ꯗꯌꯥꯅꯟꯗ ꯃꯉꯥ꯫ ꯍꯣꯏ, ꯑꯩꯗꯣ ꯁꯣꯏꯈ꯭ꯔꯤꯕ ꯅꯍꯥꯟꯗꯣ꯫ ꯈꯪꯗꯦ, ꯑꯗꯨꯝ ꯑꯩꯅ ꯄꯪꯍꯥꯏ ꯍꯥꯏꯈ꯭ꯔꯦ꯫ ꯐꯧꯗꯣ ꯂꯣꯏꯅ ꯀꯦꯜꯂꯅꯤ, ꯇꯞꯅ ꯇꯞꯅ ꯊꯝꯃꯣ, ꯐꯧ ꯃꯇꯣꯟꯗꯣ ꯃꯊꯛꯇ ꯍꯥꯏꯒꯠꯂꯝꯃꯣ꯫ ꯌꯥꯝꯕꯦꯝ ꯍꯔꯤꯗꯥꯁ꯫ ꯍꯣꯏ, ꯃꯊꯪꯗꯩꯗꯤ ꯑꯗꯨꯃꯥꯏꯅ ꯇꯧꯔꯒ ꯇꯞꯅ ꯇꯞꯅ ꯇꯧꯔꯒꯦ꯫ ꯍꯥꯏꯗꯤ ꯑꯩꯅ ꯁꯨꯝ ꯍꯩꯇꯕꯒꯤꯅꯦ ꯇꯧꯕꯅꯦꯕꯀꯣ꯫ ꯌꯥꯝ ꯍꯩꯅ꯫ ꯑꯗꯣ ꯑꯃꯗꯤ ꯂꯥꯜꯂꯦꯀꯣ, ꯆꯔꯣꯡꯗꯣ ꯈꯥꯎꯔꯕ ꯃꯇꯨꯡꯗ ꯋꯥꯡꯅ ꯊꯥꯡꯒꯠꯂ ꯁꯠꯀꯗꯧꯅꯤꯀꯣ, ꯆꯔꯣꯡꯗꯣ ꯇꯨꯗꯅꯕ, ꯄꯨꯟꯗꯅꯕ꯫ ꯍꯣꯏ, ꯃꯊꯪꯗꯒꯤ ꯑꯩ ꯍꯥꯏꯗꯤ ꯇꯧꯔꯒꯦ꯫ ꯍꯟꯗꯛꯀꯤꯗꯨꯗꯤ ꯁꯣꯏꯈ꯭ꯔꯦꯕꯀꯣ꯫ ꯖꯦꯝꯁ ꯄꯦꯆꯤꯃꯌꯨꯝ꯫ ꯁꯔꯨ ꯂꯥꯏ, ꯀꯩ ꯂꯝꯗꯒꯤꯅꯣ ꯏꯆꯦꯁꯤ? ꯑꯩ ꯂꯩꯃꯔꯥꯝꯗꯒꯤꯅꯤ꯫ ꯑꯗꯣ ꯁꯤ ꯑꯇꯩꯗꯤ ꯈꯔ ꯃꯥꯟꯅꯕ ꯀꯃꯦꯟꯠꯇꯤ ꯌꯥꯎꯋꯦ, ꯑꯗꯣ ꯑꯩꯅꯗꯤ ꯇꯧꯗ꯭ꯔꯦꯕꯀꯣ꯫ ꯑꯗꯣ ꯌꯥꯝ ꯇꯦꯟꯕꯅꯦ ꯉꯁꯤꯒꯤ ꯚꯤꯗꯤꯑꯣꯁꯤꯗꯤ꯫ ꯑꯩꯅ ꯉꯁꯤ ꯏꯁꯥꯗꯨꯁꯨ ꯈꯔ ꯅꯨꯡꯉꯥꯏꯇꯕꯒꯤꯀꯣ꯫ ꯑꯗꯨꯗꯤ ꯉꯁꯤꯒꯤ ꯚꯤꯗꯤꯑꯣꯁꯦ ꯃꯇꯥꯡ ꯁ꯭ꯋꯥꯏꯁꯤꯗ ꯂꯣꯏꯁꯤꯜꯂꯒꯦ꯫ ꯕꯥꯏ ꯕꯥꯏ꯫ ꯃꯊꯪꯒꯤ ꯚꯤꯗꯤꯑꯣꯗ ꯑꯃꯨꯛ ꯊꯦꯡꯅꯔꯁꯤ ꯃꯌꯥꯝ꯫ ꯕꯥꯏ ꯕꯥꯏ꯫